ꯑꯁꯂꯥꯃꯨ ꯑꯂꯩꯀꯨꯝ, ꯒꯨꯗ ꯃꯣꯔꯅꯤꯡ꯫ 4 ꯑꯦꯄ꯭ꯔꯤꯜ 2026, ꯃꯤꯗꯜ ꯏꯁꯀꯤ ꯃꯔꯨꯑꯣꯏꯔꯕ ꯄꯥꯎ ꯈꯔ ꯄꯨꯔꯒ ꯂꯥꯛꯆꯔꯤ꯫ ꯌꯥꯝꯅ ꯅꯨꯡꯉꯥꯏꯕ ꯄꯥꯎ ꯂꯩ꯫ ꯁꯤꯗ ꯑꯩꯈꯣꯏꯒꯤ ꯐꯥꯗꯔꯂꯦꯟꯕꯨ ꯁꯞꯄꯣꯔꯠ ꯇꯧꯔꯤꯕ꯭ꯔꯥ, ꯅꯈꯣꯏ ꯐꯥꯗꯔꯂꯦꯟꯒꯤ ꯆꯝꯆꯥ ꯑꯣꯏꯔꯤꯕ꯭ꯔꯥ ꯀꯩꯅꯣ ꯈꯪꯗꯦ, ꯃꯤ ꯈꯔ ꯀꯣꯃꯦꯟ ꯊꯦꯡꯅꯩ꯫ ꯃꯈꯣꯏ ꯈꯔꯅ ꯍꯥꯏꯔꯛꯏꯁꯤꯅꯕꯨ ꯏꯔꯥꯟꯇꯒꯤ ꯄꯥꯎꯁꯤ ꯎꯠꯇꯨꯅ ꯂꯩꯔꯦ, ꯏꯔꯥꯟꯗ ꯀꯌꯥꯝ ꯁꯣꯛꯄꯅꯣ ꯑꯁꯤꯒꯤ ꯎꯠꯂꯛꯇ꯭ꯔꯦ ꯁꯤꯅꯤ꯫ ꯑꯗꯨ ꯑꯩꯅ ꯍꯥꯏꯅꯤꯡꯕꯗꯤ, ꯅꯪ ꯖꯅꯥꯖꯥ ꯁꯣꯟꯕ ꯌꯥꯎꯔꯨꯔꯒꯦ ꯍꯥꯏꯔꯤꯕ꯭ꯔꯥ ꯀꯔꯤꯅꯣ ꯏꯔꯥꯟ ꯃꯅꯨꯡꯗ? ꯁꯤ ꯈꯛꯇꯪ ꯑꯩꯉꯣꯟꯗ ꯈꯪꯍꯟꯕꯤꯔꯛꯎ꯫ ꯑꯦꯛ ꯅꯝꯕꯔꯗ꯫ ꯗꯨꯏ ꯅꯝꯕꯔꯗ, ꯂꯥꯟꯁꯦ ꯑꯩꯈꯣꯏꯗꯤ ꯏꯔꯥꯟ ꯁꯞꯄꯣꯔꯇꯔꯅꯤꯅ ꯏꯔꯥꯟꯒꯤ ꯎꯠꯄ ꯇꯥꯏ꯫ ꯁꯦꯡꯅ ꯍꯥꯏꯕꯗ, ꯏꯔꯥꯟꯅ ꯂꯥꯟꯗꯕꯅꯤꯅ, ꯏꯔꯥꯟꯅ ꯆꯨꯝꯅ ꯂꯥꯟꯁꯤ ꯇꯧꯕꯅꯤꯅ, ꯏꯔꯥꯟꯒꯤ ꯃꯊꯛꯇ ꯂꯥꯟꯁꯤ ꯇꯧꯔꯛꯄꯅꯤꯅ, ꯏꯔꯥꯟꯅ ꯑꯣꯟꯁꯤꯟꯗꯅ ꯑꯣꯟꯈꯠꯂꯒ ꯁꯨꯕꯗꯣ, ꯑꯣꯟꯈꯠꯂꯒ ꯊꯣꯝꯕꯗꯣ, ꯑꯗꯨ ꯎꯠꯄ ꯇꯥꯏ ꯑꯩꯈꯣꯏꯗꯤ꯫ ꯁꯦꯡꯅ ꯍꯥꯏꯕꯗ, ꯑꯗꯨꯃꯛꯄꯨ ꯅꯍꯥꯛꯀꯤ ꯈ꯭ꯋꯥꯏꯁꯇꯨꯁꯨ ꯄꯨꯔꯥ ꯇꯧꯖꯔꯛꯀꯦ꯫ ꯑꯩꯍꯥꯛꯅ ꯄꯥꯎꯁꯤ ꯄꯤꯕ ꯈꯨꯗꯤꯡꯒꯤ ꯃꯌꯥꯝꯗ ꯑꯩꯅ ꯂꯥꯎꯊꯣꯛꯆꯕꯅꯤ, ꯏꯔꯥꯟꯗꯁꯨ ꯌꯥꯝꯅ ꯁꯥꯊꯤꯅ ꯅꯨꯛꯁꯥꯟꯅꯤ ꯏꯆꯤꯟ-ꯏꯅꯥꯎꯁꯤꯡ ꯍꯥꯏꯅ꯫ ꯏꯔꯥꯟꯁꯨ ꯌꯥꯝ ꯁꯥꯊꯤꯅ ꯆꯥꯏꯔꯤꯕꯅꯤ, ꯌꯥꯝ ꯁꯥꯊꯤꯅ ꯇꯣꯏꯔꯤꯕꯅꯤ ꯍꯥꯏꯅ꯫ ꯑꯗꯨꯃꯛꯄꯨ ꯏꯔꯥꯟꯒꯤ ꯑꯉꯥꯡ ꯄꯤꯛꯂ ꯄꯤꯛꯂ ꯐꯥꯎꯕ ꯀꯐꯟ ꯐꯤ ꯌꯣꯝꯂꯒ ꯃꯁꯥꯒꯤ ꯗꯦꯁꯀꯤꯗꯃꯛꯇ ꯂꯥꯟ ꯇꯧꯅꯔꯤꯕꯅꯤ꯫ ꯁꯤ ꯑꯩꯅ ꯕꯥꯔ ꯕꯥꯔ ꯃꯌꯥꯝꯗ ꯍꯥꯏꯕꯅꯤ, ꯍꯃꯦꯁꯥ ꯍꯥꯏꯕꯅꯤ ꯑꯩꯅ, ꯑꯦꯅꯤ ꯇꯥꯏꯝꯗ ꯑꯩꯅ ꯁꯤꯒꯤ ꯋꯥꯁꯦ ꯍꯥꯏꯕꯅꯤ꯫ ꯏꯔꯥꯟꯁꯨ ꯌꯥꯝꯅ ꯁꯥꯊꯤꯅ ꯁꯣꯛꯏ, ꯌꯥꯝꯅ ꯁꯥꯊꯤꯅ ꯀꯥꯏ ꯍꯥꯏ꯫ ꯑꯗꯣ ꯍꯧꯖꯤꯛꯀꯤ ꯃꯤꯁꯤ ꯃꯅꯥꯀꯣꯡ ꯃꯦꯟꯁꯤꯜꯂꯤꯕ꯭ꯔꯥ, ꯅꯍꯣꯏ ꯃꯃꯤꯠ ꯎꯗ꯭ꯔꯤꯕ꯭ꯔꯥ, ꯑꯩ ꯒ꯭ꯌꯥꯟ ꯑꯃ ꯇꯥꯗ꯭ꯔꯦ, ꯁꯦꯡꯅ ꯍꯥꯏꯖꯕꯗ꯫ ꯃꯥꯁꯤ ꯌꯥꯝꯅ ꯌꯦꯡꯅꯤꯡꯂꯦ ꯏꯔꯥꯟꯒꯤ ꯑꯀꯥꯏ ꯑꯇꯣꯏꯁꯦ꯫ ꯏꯔꯥꯟꯗ ꯁꯣꯛꯇꯕ ꯅꯠꯇꯦ, ꯏꯔꯥꯟꯒꯤ ꯌꯨꯅꯤꯚꯔꯁꯤꯇꯤ ꯀꯌꯥ, ꯏꯔꯥꯟꯒꯤ ꯕ꯭ꯔꯤꯖ ꯀꯌꯥ, ꯏꯔꯥꯟꯒꯤ ꯕꯤꯜꯗꯤꯡ ꯀꯌꯥ, ꯏꯔꯥꯟꯒꯤ ꯄ꯭ꯔꯦꯁ ꯀꯌꯥ, ꯏꯔꯥꯟꯒꯤ ꯋꯥꯔꯛꯁꯣꯞ, ꯒꯥꯔꯤ, ꯀꯥꯔ ꯋꯥꯔꯛꯁꯣꯞ, ꯃꯈꯣꯏꯅ ꯆꯥꯎꯈꯠꯇꯕꯒꯤ ꯋꯥꯗꯤ, ꯀꯥꯔ ꯋꯥꯔꯛꯁꯣꯞꯇ ꯐꯥꯎꯕ ꯁ꯭ꯇ꯭ꯔꯥꯏꯛ ꯇꯧꯔꯤ꯫ ꯑꯗꯨ ꯌꯥꯝ ꯆꯥꯎꯈꯠꯈꯤꯗ꯭ꯔꯤꯕꯅꯤ ꯃꯈꯣꯏꯁꯤꯅ꯫ ꯋꯥꯔ ꯀ꯭ꯔꯥꯏꯝꯁꯤ ꯃꯈꯣꯏꯅ ꯇꯧꯔꯤꯕꯅꯤ꯫ ꯁ꯭ꯀꯨꯜ, ꯍꯣꯁꯄꯤꯇꯥꯜ, ꯐꯥꯔꯃꯥꯁꯤ ꯑꯁꯤꯅꯆꯤꯡꯕ ꯀꯌꯥ ꯑꯃ ꯗꯤꯁꯇ꯭ꯔꯣꯏ ꯇꯧꯈ꯭ꯔꯕꯅꯤ ꯏꯔꯥꯟꯒꯤ꯫ ꯑꯗꯨ ꯑꯣꯏꯔꯒꯁꯨ ꯏꯔꯥꯟꯒꯤ ꯇꯔꯞꯇꯒꯤ ꯏꯟꯇꯔꯁꯦꯞ ꯇꯧꯔꯤ ꯃꯈꯣꯏꯒꯤ ꯖꯦꯠ, ꯏꯟꯇꯔꯁꯦꯞ ꯇꯧꯔꯤ ꯃꯈꯣꯏꯒꯤ ꯃꯤꯁꯥꯏꯜ꯫ ꯏꯔꯥꯟꯒꯤ ꯇꯔꯞꯇꯒꯤ ꯃꯤꯁꯥꯏꯜ ꯂꯣꯟꯆ ꯇꯧꯕ ꯂꯦꯞꯇ꯭ꯔꯤ, ꯗ꯭ꯔꯣꯟ ꯂꯣꯟꯆ ꯇꯧꯕ ꯂꯦꯞꯇ꯭ꯔꯤ, ꯃꯤꯗꯜ ꯏꯁꯇ ꯀꯥꯞꯄ ꯂꯦꯞꯇ꯭ꯔꯤ, ꯏꯖꯔꯥꯌꯦꯜꯗ ꯀꯥꯞꯄ ꯂꯦꯞꯇ꯭ꯔꯤ꯫ ꯌꯦꯡꯈ꯭ꯔꯣ ꯑꯗꯨ ꯑꯣꯏꯔꯗꯤ꯫ ꯏꯔꯥꯟꯅ ꯀꯥꯕꯛ ꯑꯃ ꯂꯣꯏꯁꯤꯜꯂꯛꯄ ꯀꯥꯟꯗ ꯕꯥꯔ ꯕꯥꯔ ꯍꯥꯏꯔꯤꯕꯅꯤ, ꯇꯦꯜ ꯑꯕꯤꯕ ꯃꯥꯡꯈꯤꯅꯤ ꯍꯥꯏꯅ, ꯏꯖꯔꯥꯌꯦꯜ ꯃꯥꯡꯈꯤꯅꯤ ꯃꯦꯞꯇꯒꯤ ꯍꯥꯏꯅ꯫ ꯁꯤ ꯑꯍꯥꯟꯕꯒꯤ ꯚꯤꯗꯤꯑꯣꯅꯤ꯫ ꯃꯈꯣꯏꯒꯤ ꯖꯦꯠ ꯐꯥꯏꯇꯔ ꯑꯃ ꯂꯧꯊꯕꯗꯣ, ꯑꯗꯨꯒꯤ ꯄꯥꯏꯂꯣꯠ ꯃꯈꯩꯗꯨ ꯊꯤꯕ ꯂꯥꯛꯄ ꯆꯣꯄꯔ, ꯍꯦꯂꯤꯀꯣꯞꯇꯔ, ꯑꯗꯨꯒꯤ ꯚꯤꯗꯤꯑꯣꯅꯤ ꯃꯥꯁꯤ꯫ ꯏꯔꯥꯟ ꯃꯅꯨꯡꯗ꯫ ꯃꯊꯪꯒꯤꯗꯅꯕꯨ ꯃꯈꯣꯏꯒꯤ ꯕ꯭ꯂꯦꯛ ꯗꯦ ꯍꯥꯏꯕ ꯇꯥꯔꯦꯀꯣ, ꯏꯖꯔꯥꯌꯦꯜꯒꯤ ꯕ꯭ꯂꯦꯛ ꯗꯦꯅꯤ ꯃꯈꯣꯏꯅ ꯐꯣꯡꯗꯣꯔꯛꯏꯁꯦ ꯄ꯭ꯔꯦꯁ ꯇꯤꯚꯤꯗ꯫ ꯑꯦꯌꯥꯔꯀ꯭ꯔꯥꯐ ꯃꯉꯥ, ꯗ꯭ꯔꯣꯟ ꯌꯥꯎꯅ, ꯍꯦꯂꯤꯀꯣꯞꯇꯔ ꯌꯥꯎꯅ, ꯖꯦꯠ ꯌꯥꯎꯅ ꯑꯦꯌꯥꯔꯀ꯭ꯔꯥꯐ ꯃꯉꯥ ꯉꯔꯥꯡꯒꯤ ꯅꯨꯃꯤꯠꯇ ꯏꯔꯥꯟꯒꯤ ꯇꯔꯞꯇꯒꯤ ꯇꯥꯔꯒꯦꯠ ꯇꯧꯈꯤ꯫ ꯑꯁꯤꯒꯤ ꯚꯤꯗꯤꯑꯣꯅꯤ ꯃꯈꯣꯏꯅ ꯐꯣꯡꯗꯣꯔꯛꯏꯁꯦ꯫ RTꯒꯤ ꯇꯔꯞꯇꯒꯤ ꯃꯈꯣꯏꯒꯤ ꯑꯦꯌꯥꯔꯀ꯭ꯔꯥꯐ ꯑꯃ, ꯖꯦꯠ ꯐꯥꯏꯇꯔ ꯑꯃ ꯏꯟꯇꯔꯁꯦꯞ ꯇꯧꯕꯒꯤ ꯚꯤꯗꯤꯑꯣꯅꯤ꯫ ꯃꯊꯪꯗꯅꯕꯨ ꯑꯁꯤꯅꯕꯨ ꯏꯁꯐꯥꯟ ꯍꯥꯏꯔꯤꯗꯨꯗꯅꯤ, ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯈꯤꯕ ꯏꯁꯐꯥꯟ ꯍꯥꯏꯔꯤꯕ ꯃꯐꯝꯁꯤꯗ꯫ ꯑꯁꯤ ꯑꯦꯛꯁꯄ꯭ꯂꯣꯁꯤꯞꯁꯤ ꯌꯦꯡꯉꯨ, ꯁꯤ ꯆꯥꯛꯈ꯭ꯔꯤꯕ, ꯇꯣꯏꯈ꯭ꯔꯤꯕ ꯃꯌꯥꯝꯁꯤ ꯌꯦꯡꯉꯨ ꯏꯔꯥꯟꯒꯤ꯫ ꯄꯦꯜꯂꯕ꯭ꯔꯥ ꯅꯊ꯭ꯋꯥꯏꯗꯣ? ꯖꯅꯥꯖꯥ ꯁꯣꯟꯕ ꯆꯠꯂꯨꯔꯣꯆꯣ꯫ ꯌꯥꯔꯦꯗꯅ, ꯁꯤ ꯏꯁꯐꯥꯟꯗꯅꯤ꯫ ꯃꯈꯣꯏꯒꯤ ꯀꯃꯤꯅꯥꯄꯟꯗꯣ ꯁꯤꯚꯤꯂꯤꯌꯟ ꯃꯐꯝꯗ, ꯁꯤꯚꯤꯂꯤꯌꯟ ꯃꯐꯝꯗ ꯀꯔꯤꯒꯤ ꯍꯥꯏꯕꯗꯤ ꯏꯔꯥꯟꯒꯤ ꯃꯤꯁꯥꯏꯜꯗꯤ ꯆꯤꯡ ꯃꯅꯨꯡꯗꯅꯤ, ꯏꯔꯥꯟꯒꯤ ꯗ꯭ꯔꯣꯟꯗꯤ ꯆꯤꯡ ꯃꯅꯨꯡꯗꯅꯤ, ꯏꯔꯥꯟꯒꯤ ꯃꯤꯁꯥꯏꯜ ꯁꯤꯇꯤꯁꯨ ꯆꯤꯡ ꯃꯅꯨꯡꯗꯅꯤ꯫ ꯑꯗꯨꯗꯗꯤ ꯃꯈꯣꯏꯒꯤ ꯈꯨꯠꯁꯨ ꯈꯨꯠꯂꯥꯏ ꯍꯥꯏꯅ ꯌꯧꯗ꯭ꯔꯦ, ꯊꯦꯡꯗ꯭ꯔꯦ ꯃꯐꯝꯗꯣ꯫ ꯑꯗꯨꯅ ꯁꯤꯚꯤꯂꯤꯌꯟ ꯃꯐꯝꯗ, ꯃꯁꯖꯤꯗꯇ, ꯁ꯭ꯀꯨꯜꯗ, ꯌꯨꯅꯤꯚꯔꯁꯤꯇꯤꯗ, ꯅ꯭ꯌꯨꯀ꯭ꯂꯤꯌꯔ ꯁꯥꯏꯠꯇ ꯑꯗꯨꯒꯨꯝꯕꯗ ꯁ꯭ꯇ꯭ꯔꯥꯏꯛ ꯇꯧꯔꯤꯕꯅꯤ꯫ ꯅꯥꯄꯤꯠꯀꯤ ꯂꯝꯆꯠꯇꯣ, ꯃꯤꯅꯥꯏ ꯔꯤꯐ꯭ꯌꯨꯖꯤꯒꯤ ꯂꯝꯆꯠꯇꯣ, ꯁꯦꯡꯅ ꯍꯥꯏꯕꯗ꯫ ꯃꯊꯪꯗꯅꯕꯨ ꯁꯤꯒꯤ ꯚꯤꯗꯤꯑꯣꯁꯤꯃꯁꯨ ꯌꯦꯡꯂꯣ꯫ ꯍꯤꯖꯕꯨꯜꯂꯥꯒꯤ ꯇꯔꯞꯇꯒꯤꯅꯤ꯫ ꯔꯣꯀꯦꯠ ꯂꯣꯟꯆ ꯇꯧꯔꯤꯕꯅꯤ ꯏꯖꯔꯥꯌꯦꯜ ꯇꯝꯅ꯫ ꯌꯥꯝꯅ ꯁꯥꯊꯤꯅ ꯀꯥꯞꯈ꯭ꯔꯦ, ꯌꯥꯝꯅ ꯁꯥꯊꯤꯅ ꯀꯥꯞꯈ꯭ꯔꯦ꯫ ꯑꯁꯤꯒꯤ ꯚꯤꯗꯤꯑꯣꯁꯤꯃꯁꯨ ꯌꯦꯡꯂꯣ꯫ ꯁꯤ ꯍꯤꯖꯕꯨꯜꯂꯥꯒꯤ ꯇꯔꯞꯇꯒꯤ ꯐꯣꯡꯗꯣꯔꯛꯏꯕ ꯚꯤꯗꯤꯑꯣꯅꯤ꯫ ꯀꯃꯤꯅꯥꯄꯟ, ꯀꯃꯤꯅꯥꯄꯟ ꯍꯥꯏꯕꯗꯤ ꯃꯌꯥꯝ ꯈꯪꯂꯦꯗꯅ, ꯀꯨꯠꯇꯥ ꯀꯃꯤꯅꯥꯄꯟ ꯍꯥꯏꯕ ꯇꯥꯔꯦ꯫ Criminal US Israel attack target Shahid Beheshti University꯫ ꯌꯦꯡꯂꯣ ꯃꯁꯤꯒꯤ ꯐꯣꯇꯣꯁꯤꯁꯨ꯫ ꯃꯈꯣꯏꯒꯤ ꯀꯃꯤꯅꯥꯄꯟ ꯀꯨꯠꯇꯥꯄꯟꯁꯦ ꯌꯦꯡꯉꯣꯕ꯫ ꯌꯨꯅꯤꯚꯔꯁꯤꯇꯤꯗ, ꯌꯨꯅꯤꯚꯔꯁꯤꯇꯤꯅ ꯆꯤꯛꯂꯔꯕ꯭ꯔꯣ ꯃꯈꯣꯏꯕꯨ? ꯌꯨꯅꯤꯚꯔꯁꯤꯇꯤꯗ ꯁꯤꯒꯨꯝꯕ ꯂꯝꯆꯠꯁꯦ ꯇꯧꯔꯤꯕꯅꯤ, ꯁꯤꯒꯨꯝꯕ ꯃꯨꯅꯥꯐꯤꯛꯀꯤ ꯂꯝꯆꯠꯁꯦ꯫ ꯔꯤꯐ꯭ꯌꯨꯖꯤ ꯃꯈꯩꯅ꯫ ꯌꯦꯡꯉꯨ, ꯁꯤ ꯌꯨꯅꯤꯚꯔꯁꯤꯇꯤꯅꯤ ꯄꯨꯔꯥ ꯗꯤꯁꯇ꯭ꯔꯣꯏ ꯇꯧꯈ꯭ꯔꯤꯁꯦ꯫ ꯃꯊꯪꯗꯅꯕꯨ ꯏꯔꯥꯟꯒꯤ ꯇꯔꯞꯇꯒꯤ ꯄ꯭ꯔꯦꯁ ꯇꯤꯚꯤꯗ ꯐꯣꯡꯗꯣꯔꯛꯏꯁꯤꯅꯕꯨ ꯑꯁꯨꯝ ꯇꯧꯗꯅ ꯂꯥꯟꯁꯤ ꯇꯧꯅꯕ ꯇꯥꯔꯒꯗꯤ, ꯂꯩꯔꯤꯕ ꯐꯤꯕꯝꯁꯤ ꯑꯣꯏꯕ ꯇꯥꯔꯒꯗꯤ, ꯁ꯭ꯇ꯭ꯔꯦꯠ ꯑꯣꯐ ꯍꯣꯔꯃꯨꯖꯁꯦ ꯑꯔꯣ ꯆꯍꯤ ꯑꯃ, ꯆꯍꯤ ꯆꯪꯈꯤꯅꯤ ꯁꯤꯅꯤ꯫ ꯅꯣꯔꯃꯦꯜ ꯑꯣꯏꯔꯛꯄ ꯀꯥꯟꯗ, ꯖꯤꯁꯇ꯭ꯔꯥ US ꯑꯃꯁꯨꯡ ꯏꯖꯔꯥꯌꯦꯜꯒꯤ ꯇꯔꯞꯇꯒꯤ ꯖꯤꯁꯇ꯭ꯔꯥ ꯍꯧꯖꯤꯛ ꯙꯝꯀꯤ ꯇꯧꯔꯤꯕ, ꯖꯤꯁꯇ꯭ꯔꯥ ꯍꯧꯖꯤꯛ ꯁ꯭ꯇ꯭ꯔꯥꯏꯛ ꯇꯧꯔꯤꯕ, ꯏꯔꯥꯟꯒꯤ ꯃꯅꯨꯡꯗ ꯏꯔꯥꯟꯒꯤ ꯍꯥꯟꯅꯒꯤ ꯑꯣꯏꯔꯕ ꯃꯐꯝ, ꯑꯗꯨꯒ ꯇꯨꯔꯤꯁ ꯂꯥꯛꯐꯝ ꯃꯐꯝ, ꯕ꯭ꯔꯤꯖ ꯑꯁꯤꯅꯆꯤꯡꯕ ꯁꯤꯒꯨꯝꯕ ꯃꯌꯥꯝ ꯑꯃ ꯂꯩꯔꯤꯗꯅ ꯏꯔꯥꯟ ꯃꯅꯨꯡꯗ꯫ ꯑꯁꯨꯝ ꯇꯧꯗꯨꯅ ꯂꯩꯔꯒꯗꯤ ꯁ꯭ꯇ꯭ꯔꯦꯠ ꯑꯣꯐ ꯍꯣꯔꯃꯨꯖꯁꯤꯗ ꯖꯤꯁꯇ꯭ꯔꯥ ꯍꯧꯖꯤꯛ ꯕ꯭ꯂꯣꯛ ꯇꯧꯔꯤꯁꯦ ꯏꯔꯥꯟꯒꯤ ꯇꯔꯞꯇꯒꯤ ꯁꯨꯝ ꯑꯣꯏꯒꯅꯤ ꯁꯤꯅꯤ꯫ ꯁꯥꯡꯅ ꯑꯣꯏꯕꯒꯤ ꯆꯥꯟꯁꯅꯤ꯫ ꯃꯊꯪꯗꯅ ꯑꯃꯨꯛ ꯃꯈꯣꯏꯒꯤ ꯆꯣꯄꯔ, ꯇꯨ US chopper, F-15ꯅꯤ, ꯉꯔꯥꯡ ꯏꯔꯥꯟꯅ ꯏꯟꯇꯔꯁꯦꯞ ꯇꯧꯈ꯭ꯔꯤꯗꯣ, ꯑꯗꯨꯒꯤ ꯄꯥꯏꯂꯣꯠ ꯊꯤꯕ ꯂꯥꯛꯏꯕꯅꯤ꯫ ꯁꯤꯒꯤ ꯀꯩꯅꯣ ꯃꯈꯩꯁꯦ ꯊꯤꯕ ꯂꯥꯛꯄꯗ ꯆꯣꯄꯔ ꯑꯅꯤꯗꯨꯝꯁꯨ ꯏꯔꯥꯟꯒꯤ ꯇꯔꯞꯇꯒꯤ ꯊꯣꯝꯊꯈ꯭ꯔꯦ, ꯂꯧꯊꯈ꯭ꯔꯦ꯫ 17, ꯏꯝꯄꯦꯛ 17 ꯀ꯭ꯂꯁꯇꯔ ꯕꯝ, ꯁꯤꯅꯕꯨ ꯁꯦꯟꯇ꯭ꯔꯦꯜ ꯏꯖꯔꯥꯌꯦꯜꯗ ꯏꯔꯥꯟꯒꯤ ꯍꯧꯖꯤꯛꯀꯤ ꯀ꯭ꯂꯁꯇꯔ ꯕꯝꯁꯦ ꯃꯐꯝ ꯀꯌꯥꯗ ꯌꯥꯝꯅ ꯁꯥꯊꯤꯅ ꯗꯦꯃꯦꯖ ꯑꯣꯏꯕꯒꯤ ꯋꯥꯅꯤ꯫ ꯀ꯭ꯂꯁꯇꯔ ꯕꯝꯁꯦ ꯄꯨꯔꯥ ꯇꯦꯜ ꯑꯕꯤꯕ, ꯁꯦꯟꯇ꯭ꯔꯦꯜ ꯏꯖꯔꯥꯌꯦꯜꯁꯦ ꯄꯨꯔꯥ ꯂꯣꯏꯔꯦ꯫ ꯁꯦꯡꯅ ꯍꯥꯏꯕꯗ ꯄꯨꯔꯥ ꯆꯥꯛꯇꯅ ꯀꯥꯗꯅ ꯂꯣꯏꯔꯦ꯫ ꯇꯥꯔꯤꯕ꯭ꯔꯥ ꯑꯟꯚꯛ? ꯇꯥꯎ ꯅꯅꯥꯀꯣꯡꯗꯣ꯫ ꯆꯥꯛꯇꯅ ꯀꯥꯗꯅ ꯂꯩꯔꯦ꯫ ꯚꯤꯗꯤꯑꯣꯁꯨ ꯑꯩꯅ ꯅꯞꯂꯝꯅꯤ꯫ ꯑꯉꯥꯡ ꯄꯝꯗꯨꯅ ꯆꯦꯟꯊꯣꯛꯄ, ꯁꯣꯔꯣꯛ ꯃꯩꯔꯣꯛꯇ ꯀ꯭ꯂꯁꯇꯔ ꯕꯝ ꯇꯥꯕ, ꯑꯣꯕꯁꯇꯥ ꯈꯔꯕꯅꯤ꯫ ꯃꯤ ꯑꯃꯁꯨ ꯌꯥꯝ ꯁꯥꯊꯤꯅ ꯁꯣꯛꯄꯒꯤ ꯋꯥꯅꯤ꯫ ꯕꯤꯅꯥꯏ ꯕꯦꯔꯥꯛ ꯍꯥꯏꯔꯤꯕꯁꯤꯗ ꯌꯥꯝꯅ ꯁꯥꯊꯤꯅ ꯁꯣꯛꯄꯒꯤ ꯋꯥꯅꯤ, ꯌꯥꯝ ꯁꯥꯊꯤꯅ ꯁꯤꯕꯒꯤ ꯋꯥꯅꯤ꯫ ꯑꯗꯨꯕꯨ ꯐꯥꯗꯔꯂꯦꯟꯗꯒꯤ ꯑꯁꯤꯕꯒꯤ ꯄꯥꯎꯗꯨꯗꯤ ꯊꯣꯛꯂꯛꯇꯦ, ꯃꯌꯥꯝ ꯈꯪꯉꯤꯗꯨꯅꯤ꯫ ꯁꯣꯝꯗꯅ ꯑꯃꯨꯛꯀ ꯕꯦꯔꯨꯠꯇ ꯃꯅꯨꯡꯁꯤꯗ ꯏꯖꯔꯥꯌꯦꯜꯒꯤ ꯇꯔꯞꯇꯒꯤ ꯕ꯭ꯔꯤꯖ ꯀꯌꯥ, ꯑꯗꯩꯗꯤ ꯕꯤꯜꯗꯤꯡ ꯀꯌꯥ, ꯌꯥꯝꯅ ꯆꯤꯜꯈ꯭ꯔꯕ ꯃꯐꯝꯅꯤ ꯕꯦꯔꯨꯠ ꯀ꯭ꯔꯥꯏꯁꯦ꯫ ꯕꯤꯜꯗꯤꯡ ꯑꯃꯒ ꯑꯃꯒ ꯅꯞꯅꯔꯤꯕꯅꯤ꯫ ꯑꯁꯤꯗꯅꯤ ꯏꯖꯔꯥꯌꯦꯜꯒꯤ ꯇꯔꯞꯇꯒꯤ ꯃꯤꯠ ꯇꯨꯝꯂꯒ ꯁ꯭ꯇ꯭ꯔꯥꯏꯛ ꯇꯧꯔꯤꯁꯦ ꯕꯦꯔꯨꯠꯁꯤꯗ꯫ ꯀꯔꯤꯗꯤ ꯁꯣꯝꯗ ꯂꯥꯟ ꯇꯧꯅꯔꯁꯨ ꯃꯥꯒꯤ ꯉꯁꯥꯏꯒꯤ ꯒ꯭ꯔꯦꯇꯔ ꯏꯖꯔꯥꯌꯦꯜꯒꯤ ꯋꯥꯈꯜꯗꯣ ꯂꯩꯕꯅꯤꯅꯅꯦ, ꯕꯦꯔꯨꯠꯁꯦ ꯂꯧꯁꯤꯟꯕꯒꯤ ꯌꯥꯝ ꯀꯟꯅ ꯍꯣꯠꯅꯔꯦꯕ꯫ ꯕꯦꯔꯨꯠꯁꯤꯗ ꯌꯥꯝ ꯀꯟꯅ ꯁ꯭ꯇ꯭ꯔꯥꯏꯛ ꯇꯧꯔꯦꯕ, ꯂꯦꯕꯅꯟ ꯕꯦꯔꯨꯠꯁꯤꯗ ꯏꯖꯔꯥꯌꯦꯜꯒꯤ ꯇꯔꯞꯇꯒꯤ꯫ ꯃꯤ ꯑꯃ ꯁꯤꯕꯒꯤ ꯄꯥꯎꯅꯤ ꯑꯕꯨ ꯙꯥꯕꯤꯗ, ꯒꯦꯁ ꯁꯥꯏꯠꯇ꯫ ꯑꯁꯤꯁꯨ ꯏꯔꯥꯟꯒꯤ ꯇꯔꯞꯇꯒꯤ ꯁ꯭ꯇ꯭ꯔꯥꯏꯛ ꯇꯧꯔꯛꯄꯗ ꯃꯁꯔꯒꯤ ꯃꯤ ꯑꯃ, ꯃꯁꯔꯒꯤ ꯏꯖꯤꯞꯁꯤꯌꯟ ꯑꯃ ꯁꯤꯕꯒꯤ ꯄꯥꯎꯅꯤ ꯑꯕꯨ ꯙꯥꯕꯤꯗ꯫ ꯇꯦꯍꯔꯥꯟꯗ ꯌꯥꯝꯅ ꯆꯥꯎꯅ ꯑꯦꯛꯁꯄ꯭ꯂꯣꯁꯤꯞ, ꯁꯤꯅꯕꯨ ꯑꯜ ꯖꯖꯤꯔꯥꯒꯤ ꯇꯔꯞꯇꯒꯤ ꯐꯣꯡꯗꯣꯔꯛꯄ ꯄꯥꯎꯅꯤ꯫ ꯇꯦꯍꯔꯥꯟꯗ ꯌꯥꯝꯅ ꯆꯥꯎꯅ ꯑꯦꯛꯁꯄ꯭ꯂꯣꯁꯤꯞꯀꯤ ꯃꯈꯣꯜ, ꯌꯥꯝꯅ ꯆꯥꯎꯅ ꯕꯣꯝꯕꯤꯡꯒꯤ ꯃꯈꯣꯜ ꯇꯥꯏ ꯁꯤꯅꯤ ꯑꯜ ꯖꯖꯤꯔꯥꯒꯤ ꯇꯔꯞꯇꯒꯤ ꯂꯥꯎꯊꯣꯔꯛꯏꯁꯦ꯫ ꯃꯊꯪꯗꯅꯕꯨ ꯏꯔꯥꯟꯒꯤ ꯄꯥꯔꯂꯤꯌꯥꯃꯦꯟꯠ ꯁ꯭ꯄꯤꯀꯔ ꯃꯨꯍꯝꯃꯗ ꯕꯥꯒꯦꯔ ꯀꯥꯂꯤꯕꯥꯐꯅ ꯍꯥꯏꯔꯤꯁꯤꯅꯕꯨ US ꯑꯃꯁꯨꯡ ꯏꯖꯔꯥꯌꯦꯜꯒꯤ ꯏꯟꯂꯤꯒꯦꯜ ꯋꯥꯔꯁꯤꯗ ꯔꯤꯖꯤꯝ ꯆꯦꯟꯖ ꯇꯧꯅꯤ ꯍꯥꯏꯅ ꯂꯥꯟ ꯇꯧꯔꯛꯄꯗꯨꯅ ꯍꯧꯖꯤꯛ ꯃꯁꯥꯒꯤ ꯄꯥꯏꯂꯣꯠ ꯊꯤꯔꯦ ꯍꯥꯏ ꯏꯔꯥꯟ ꯃꯅꯨꯡꯗ꯫ ꯅꯣꯛꯅꯔꯛꯏꯝꯅꯤ, ꯀꯔꯦꯝꯅꯕ ꯍꯥꯏꯕꯗꯣ ꯑꯗꯨꯅꯤ꯫ ꯃꯈꯣꯏꯒꯤ ꯏꯔꯥꯟꯒꯤ ꯄꯥꯔꯂꯤꯌꯥꯃꯦꯟꯒꯤ ꯁ꯭ꯄꯤꯀꯔꯅꯤ ꯃꯣꯍꯝꯃꯗ ꯕꯥꯒꯔ ꯀꯥꯂꯤꯕꯥꯐꯁꯤꯅ ꯍꯥꯏꯔꯤꯁꯤꯅꯕꯨ ꯔꯤꯖꯤꯝ ꯆꯦꯟꯖ ꯇꯧꯅꯤ ꯍꯥꯏꯅ ꯂꯥꯛꯂꯝꯕꯗꯨꯅꯕꯨ ꯏꯔꯥꯟ ꯃꯅꯨꯡꯗ ꯄꯥꯏꯂꯣꯠ ꯊꯤꯕ ꯃꯊꯧ ꯇꯥꯔꯦ ꯁꯤꯅꯤ꯫ ꯃꯈꯣꯏꯒꯤ ꯉꯁꯥꯏ ꯄꯥꯏꯂꯣꯠ ꯂꯧꯊꯈꯤꯕꯗꯣ, F-35 war plane. ꯀꯔꯤꯅꯣ ꯄꯥꯎꯁꯤ ꯀꯔꯤꯝꯇ ꯒ꯭ꯌꯥꯟ ꯃꯦꯟ ꯇꯥꯗ꯭ꯔꯦ꯫ ꯁꯣꯝꯗꯅ F-35 ꯍꯥꯏꯔꯤ, ꯅꯥꯀꯜ ꯑꯃꯗꯅ F-15 ꯍꯥꯏꯔꯤ꯫ ꯖꯣ ꯚꯤ ꯍꯣ, ꯂꯧꯗꯤ ꯂꯧꯊꯈ꯭ꯔꯦ, ꯂꯣꯏꯔꯦ꯫ ꯑꯦꯌꯥꯔꯀ꯭ꯔꯥꯐ ꯂꯧꯊꯈ꯭ꯔꯦ꯫ ꯁꯤꯅꯤꯌꯔ ꯏꯔꯥꯛꯀꯤ ꯁꯤꯅꯤꯌꯔꯅꯤ ꯏꯔꯥꯛꯀꯤ, ꯃꯁꯤꯅꯕꯨ ꯀꯔꯝꯕꯅꯣ? ꯋꯤꯁꯣꯟ ꯍꯥꯏꯔꯤꯕ ꯃꯨꯚꯃꯦꯟ, ꯋꯤꯁꯣꯟ ꯍꯥꯏꯔꯤꯕ ꯃꯨꯚꯃꯦꯟꯁꯤꯒꯤ ꯂꯤꯗꯔꯁꯤꯅ ꯏꯔꯥꯟꯕꯨ ꯁꯄꯣꯔꯠ ꯇꯧꯕꯒꯤ, ꯏꯔꯥꯛꯇ ꯍꯧꯖꯤꯛꯀꯤ ꯋꯤꯁꯣꯟ ꯍꯥꯏꯅ ꯃꯈꯣꯏꯒꯤ ꯃꯨꯚꯃꯦꯟ ꯑꯃ ꯂꯩꯕꯖꯥꯠꯅꯤ, ꯒ꯭ꯔꯨꯞ ꯑꯃ, ꯑꯁꯤꯒꯤ ꯇꯔꯞꯇꯒꯤ ꯏꯔꯥꯟꯕꯨ ꯁꯄꯣꯔꯠ ꯇꯧꯕ, ꯑꯗꯨꯒ ꯖꯤꯁꯇ꯭ꯔꯥ ꯍꯧꯖꯤꯛ ꯋꯦꯁ ꯑꯦꯁꯤꯌꯥꯁꯤꯗ ꯏꯖꯔꯥꯌꯦꯜ ꯑꯃꯁꯨꯡ ꯑꯃꯦꯔꯤꯀꯥꯅ ꯍꯧꯖꯤꯛ ꯍꯦꯟꯖꯜꯂꯛꯏꯁꯦ, ꯑꯩꯈꯣꯏꯒꯤ ꯆꯔꯥꯡ ꯈꯣꯏꯔꯥꯡꯅꯍꯜꯂꯤꯁꯦ, ꯑꯁꯤꯒꯤ ꯑꯦꯒꯦꯟꯁꯇ ꯑꯁꯤꯒꯤ ꯃꯤꯑꯣꯏꯁꯤꯅ, ꯋꯤꯁꯣꯟꯒꯤ ꯂꯤꯗꯔꯁꯤꯅ ꯏꯔꯥꯟꯕꯨ ꯁꯄꯣꯔꯠ ꯇꯧꯕꯒꯤ ꯋꯥꯅꯤ ꯍꯧꯖꯤꯛ ꯍꯥꯏꯔꯤꯁꯦ꯫ ꯏꯔꯥꯟꯒꯤ ꯇꯔꯞꯇꯒꯤ ꯑꯃꯨꯛꯀ, ꯏꯔꯥꯟ ꯑꯥꯔꯃꯤꯒꯤ ꯇꯔꯞꯇꯒꯤ ꯑꯦꯅꯥꯎꯟꯁꯅꯤ, ꯂꯥꯎꯊꯣꯔꯛꯄꯅꯤ꯫ ꯑꯃꯦꯔꯤꯀꯥꯒꯤ A-10 ꯋꯥꯔꯊꯣꯡ ꯋꯥꯔ ꯄ꯭ꯂꯦꯟ ꯍꯥꯏꯔꯤꯁꯦ ꯏꯟꯇꯔꯁꯦꯞ ꯇꯧꯔꯒ ꯂꯧꯊꯕꯒꯤ ꯋꯥꯅꯤ꯫ ꯐꯣꯇꯣꯁꯨ ꯑꯩꯅ ꯊꯦꯠꯂꯝꯅꯤ꯫ ꯃꯊꯪꯗꯅꯕꯨ ꯁꯤꯅꯕꯨ ꯏꯔꯥꯟꯒꯤ ꯈꯥꯇꯝ ꯑꯜ ꯑꯝꯕꯤꯌꯥ ꯏꯕ꯭ꯔꯥꯍꯤꯝ ꯖꯨꯜꯐꯤꯀꯥꯔꯤꯅ ꯍꯥꯏꯔꯛꯏꯁꯤꯅꯕꯨ ꯑꯃꯦꯔꯤꯀꯥ ꯑꯃꯁꯨꯡ ꯏꯖꯔꯥꯌꯦꯜꯅ ꯖꯣ ꯍꯧꯖꯤꯛ ꯑꯃꯦꯔꯤꯀꯥꯒꯤ ꯇꯔꯞꯇꯒꯤ ꯃꯌꯥꯝ ꯑꯃ ꯏꯔꯥꯟꯕꯨ ꯙꯝꯀꯤ ꯇꯧꯔꯤ ꯍꯥꯏꯕꯅꯦ꯫ ꯑꯗꯨꯒꯤ ꯙꯝꯀꯤꯗꯨꯅ ꯏꯔꯥꯟꯒꯤ ꯀꯩꯁꯨ ꯀꯩꯅꯣꯝ ꯇꯧꯒꯅꯤ ꯅꯠꯇꯦ꯫ ꯑꯗꯨꯒ ꯖꯣ ꯙꯝꯀꯤ ꯇꯧꯔꯤꯗꯣ ꯑꯗꯨꯒꯤ ꯃꯨꯇꯥꯕꯤꯛꯇ ꯑꯃꯦꯔꯤꯀꯥ ꯑꯃꯁꯨꯡ ꯏꯖꯔꯥꯌꯦꯜꯅ ꯀꯨꯝꯊꯔꯛꯄ ꯇꯥꯔꯒꯗꯤ ꯑꯗꯨꯒꯤ ꯃꯨꯇꯥꯕꯤꯛꯇ ꯖꯋꯥꯕ ꯄꯤꯅꯤ ꯁꯤꯅꯤ꯫ ꯃꯥꯒꯤ ꯃꯈꯥꯗ ꯗꯤꯇꯦꯜꯁ ꯃꯥꯅ ꯍꯥꯞꯂꯝꯃꯤꯁꯦ꯫ ꯖꯣ ꯑꯃꯦꯔꯤꯀꯥꯅ ꯍꯧꯖꯤꯛ ꯏꯔꯥꯟꯒꯤ ꯒ꯭ꯌꯥꯁ ꯐꯦꯁꯤꯂꯤꯇꯤ, ꯑꯣꯏꯜ ꯐꯦꯁꯤꯂꯤꯇꯤ ꯑꯃ ꯐꯦꯁꯤꯂꯤꯇꯤꯗ ꯗꯣꯅꯥꯜꯗ ꯇ꯭ꯔꯝꯞꯅ ꯍꯥꯏꯔꯤꯕ ꯁ꯭ꯇ꯭ꯔꯥꯏꯛ ꯇꯧꯅꯤ ꯍꯥꯏꯅ ꯍꯧꯖꯤꯛꯁꯨ ꯍꯥꯏꯔꯤꯃ꯫ ꯑꯗꯨꯒꯤ ꯃꯨꯇꯥꯕꯤꯛꯇ ꯖꯣ ꯃꯥꯒꯤ ꯃꯔꯤ ꯂꯩꯅꯕ ꯁꯤꯒꯤ ꯔꯤꯖꯟꯁꯤꯗ ꯒ꯭ꯌꯥꯁ ꯐꯦꯁꯤꯂꯤꯇꯤ ꯑꯣꯏꯒꯦꯔꯥ, ꯑꯣꯏꯜ ꯐꯦꯁꯤꯂꯤꯇꯤ ꯑꯣꯏꯒꯦꯔꯥ, ꯑꯗꯨꯗ ꯏꯔꯥꯟꯒꯤ ꯇꯔꯞꯇꯒꯤ ꯑꯃꯨꯛꯀ ꯁ꯭ꯇ꯭ꯔꯥꯏꯛ ꯇꯧꯅꯤ ꯁꯤꯅꯤ, ꯁꯨꯞꯊꯥ ꯊꯥꯔꯣꯏ ꯁꯤꯅꯤ꯫ ꯃꯊꯪꯗꯅꯕꯨ ꯁ꯭ꯇ꯭ꯔꯦꯠ ꯑꯣꯐ ꯍꯣꯔꯃꯨꯖꯁꯤ ꯍꯧꯖꯤꯛꯄꯨꯗꯤ ꯊꯤꯡꯗꯅ ꯂꯩꯔꯤꯕꯅꯤ꯫ ꯑꯁꯤꯅꯁꯨ ꯌꯥꯝꯅ ꯁꯥꯊꯤꯅ ꯌꯥꯝꯅ ꯁꯥꯊꯤꯅ ꯑꯩꯈꯣꯏꯒꯤ ꯏꯀꯣꯅꯣꯃꯤ ꯑꯃꯗ ꯌꯥꯝ ꯁꯥꯊꯤꯅ ꯍꯤꯠ ꯑꯣꯏꯔꯛꯑꯕꯅꯦ ꯁ꯭ꯇ꯭ꯔꯦꯠ ꯑꯣꯐ ꯍꯣꯔꯃꯨꯖꯁꯤꯅ꯫ ꯁꯤꯒꯤ ꯃꯇꯥꯡꯁꯤꯗ ꯑꯃꯨꯛꯀ ꯏꯔꯥꯟꯒꯤ ꯇꯔꯞꯇ ꯍꯥꯏꯔꯤꯁꯤꯅꯕꯨ ꯕꯥꯕ ꯑꯜ ꯃꯟꯗꯤꯞꯁꯤ ꯊꯤꯡꯈꯤꯕ ꯇꯥꯔꯒꯗꯤ ꯌꯥꯝꯅ ꯁꯥꯊꯤꯅ ꯋꯥꯔꯅꯤ ꯁꯤꯅꯤ ꯄꯕ꯭ꯂꯤꯛꯁꯦ, ꯌꯥꯝ ꯁꯥꯊꯤꯅ꯫ Black day for US, Israel Air Force, Iran down two fighter jets, two missile, three drones in single day. ꯑꯁꯤ ꯐꯣꯇꯣ ꯃꯌꯥꯝꯁꯦ ꯌꯦꯡꯉꯨ, ꯏꯔꯥꯟꯅ ꯅꯣꯡꯃꯒꯤ ꯅꯨꯃꯤꯠꯇ ꯑꯁꯨꯛ ꯌꯥꯝꯕꯁꯤ ꯏꯟꯇꯔꯁꯦꯞ ꯇꯧꯔꯒ ꯑꯁꯨꯛ ꯌꯥꯝꯕꯁꯤ ꯗꯤꯁꯇ꯭ꯔꯣꯏ ꯇꯧꯈ꯭ꯔꯤꯕꯅꯤ꯫ ꯐꯥꯏꯇꯔ ꯖꯦꯠ ꯑꯅꯤ, ꯃꯤꯁꯥꯏꯜ ꯑꯅꯤ, ꯀ꯭ꯔꯨꯁ ꯃꯤꯁꯥꯏꯜ ꯑꯅꯤ, ꯗ꯭ꯔꯣꯟ ꯑꯍꯨꯝ, ꯗ꯭ꯔꯣꯟ ꯑꯍꯨꯝꯁꯤꯁꯨ ꯌꯥꯝ ꯁꯥꯊꯤꯅ ꯇꯥꯡꯈ꯭ꯔꯕꯅꯤ꯫ ꯑꯁꯤ ꯃꯈꯩꯁꯤ ꯏꯔꯥꯟꯒꯤ ꯇꯔꯞꯇꯒꯤ ꯂꯣꯏꯅ ꯅꯣꯡꯃꯒꯤ ꯗꯤꯟꯗ ꯗꯤꯁꯇ꯭ꯔꯣꯏ ꯇꯧꯈ꯭ꯔꯤꯕꯅꯤ, ꯅꯣꯡꯃꯒꯤ ꯗꯤꯟꯗ ꯏꯟꯇꯔꯁꯦꯞ ꯇꯧꯔꯒ ꯂꯣꯏꯅ ꯂꯧꯊꯈ꯭ꯔꯤꯕꯅꯤ꯫ ꯐꯣꯇꯣ ꯑꯃꯅꯕꯨ ꯁꯤꯅꯕꯨ ꯃꯈꯣꯏꯒꯤ ꯄꯥꯏꯂꯣꯠ ꯑꯃ, ꯑꯃꯦꯔꯤꯀꯥꯒꯤ ꯄꯥꯏꯂꯣꯠ ꯑꯃ ꯏꯔꯥꯟꯒꯤ ꯍꯧꯖꯤꯛꯀꯤ ꯃꯈꯨꯠꯇ ꯇꯥꯕꯒꯤ ꯋꯥꯅꯤ ꯁꯤꯒꯤ ꯐꯣꯇꯣꯁꯦ, ꯏꯔꯥꯟꯒꯤ ꯃꯈꯨꯠꯇ꯫ ꯃꯊꯪꯒꯤꯁꯤꯅꯕꯨ CH-47 ꯆꯦꯟꯍꯣꯛ ꯍꯥꯏꯔꯤꯁꯦ ꯀꯨꯋꯦꯠꯇ ꯑꯁꯤꯁꯨ ꯌꯦꯡꯉꯨ, ꯃꯈꯣꯏꯒꯤ ꯊꯥꯡꯐꯝꯗ ꯇꯣꯏꯈ꯭ꯔꯦ, ꯃꯥꯒꯤ ꯃꯆꯤꯜꯁꯦ ꯏꯌꯥꯔ ꯕꯦꯁꯇꯅꯤ ꯇꯣꯏꯈ꯭ꯔꯦ꯫ ꯑꯁꯤꯁꯨ ꯖꯦꯛꯁꯟ ꯍꯤꯡꯀꯦꯜ ꯍꯥꯏꯔꯤꯕ ꯇ꯭ꯋꯤꯇꯔꯁꯤꯗꯒꯤ ꯐꯣꯡꯗꯣꯔꯛꯏꯕꯅꯤ꯫ ꯃꯈꯣꯏꯒꯤ CH-47 ꯍꯥꯏꯔꯤꯁꯦ, ꯆꯦꯟꯍꯣꯛꯁꯦ ꯑꯁꯤ ꯅꯥꯀꯜ ꯏꯔꯣꯏꯃꯛꯇ ꯃꯅꯤꯡ ꯃꯃꯥꯡ ꯑꯩꯈꯣꯏꯒꯤ ꯂꯩꯅꯅꯤꯡꯉꯥꯏꯗꯣ ꯄꯥꯜꯕ ꯅꯥꯕ ꯐꯦꯟꯗꯣ ꯑꯆꯧꯕ ꯀꯩꯅꯣꯝ ꯅꯥꯕ꯫ ꯃꯊꯪꯗꯅꯕꯨ ꯑꯣꯁꯇ꯭ꯔꯦꯂꯤꯌꯥꯒꯤ ꯇꯔꯞꯇꯒꯤ ꯗꯤꯅꯥꯏ ꯇꯧꯔꯛꯈ꯭ꯔꯦ US military access to its air space. Iran operation, ꯏꯔꯥꯟꯗ ꯑꯦꯇꯦꯛ ꯇꯧꯕꯒꯤꯗꯃꯛꯇ ꯑꯣꯁꯇ꯭ꯔꯦꯂꯤꯌꯥꯒꯤ ꯏꯌꯥꯔ ꯁ꯭ꯄꯦꯁ ꯑꯃ ꯑꯃ ꯑꯁꯤ ꯁꯤꯖꯤꯟꯅꯕ ꯄꯨꯔꯥ ꯕꯟ ꯇꯧꯈ꯭ꯔꯦ ꯑꯣꯁꯇ꯭ꯔꯦꯂꯤꯌꯥꯒꯤ ꯇꯔꯞꯇꯒꯤ꯫ ꯁꯤꯒꯤ ꯐꯣꯇꯣꯁꯤꯅꯕꯨ ꯗ ꯀ꯭ꯔꯦꯗꯜꯗꯒꯤ ꯐꯣꯡꯗꯣꯔꯛꯏꯕꯅꯤ, ꯃꯈꯣꯏꯒꯤ USꯀꯤ ꯍꯦꯂꯤꯀꯣꯞꯇꯔ ꯑꯃ ꯏꯔꯥꯟꯒꯤ ꯇꯔꯞꯇꯒꯤ ꯏꯟꯇꯔꯁꯦꯞ ꯇꯧꯔꯒ ꯂꯧꯊꯕꯗꯣ, ꯃꯩꯈꯨ ꯈꯨꯔꯦ ꯀꯨꯝꯊꯈꯤꯕꯗꯣ, ꯑꯗꯨꯒꯤ ꯐꯣꯇꯣꯅꯤ꯫ ꯌꯦꯡꯉꯨ ꯑꯟꯚꯛ꯫ ꯉꯁꯤꯒꯤ ꯄꯥꯎꯁꯤ ꯁꯤ ꯐꯥꯎ ꯈꯛꯇꯅꯤ, ꯏꯆꯤꯟ ꯏꯅꯥꯎꯁꯤꯡ꯫ ꯃꯊꯪꯒꯤ ꯄꯥꯎ ꯑꯃꯨꯛꯀ ꯄꯨꯔꯒ ꯂꯥꯛꯆꯒꯅꯤ꯫ ꯅꯍꯩꯒꯤꯗꯤ ꯁ꯭ꯋꯥꯏꯁꯤꯗ ꯂꯣꯏꯖꯔꯦ꯫ ꯑꯗꯨ ꯑꯟꯚꯛ ꯅꯈꯣꯏ ꯌꯥꯝꯅ ꯀꯩꯅꯣꯝ ꯇꯧꯒꯅꯨꯀꯣ, ꯁꯦꯡꯅ ꯍꯥꯏꯔꯤꯁꯤꯅꯤ꯫ ꯅꯥꯀꯜ ꯂꯣꯏꯅꯃꯛꯀꯤ ꯄꯥꯎꯅꯤ ꯑꯩꯅ ꯇꯥꯍꯟꯖꯔꯤꯁꯦ, ꯏꯔꯥꯟꯒꯤꯁꯨ ꯏꯖꯔꯥꯌꯦꯜꯒꯤꯁꯨ꯫ ꯅꯈꯣꯏ ꯃꯨꯟꯅ ꯇꯥꯖꯜꯕꯤꯌꯨ꯫ ꯏꯔꯥꯟꯗꯁꯨ ꯌꯥꯝ ꯁꯥꯊꯤꯅ ꯅꯨꯛꯁꯥꯟꯅꯤ, ꯏꯖꯔꯥꯌꯦꯜꯗ ꯅꯠꯇꯦ, ꯑꯃꯦꯔꯤꯀꯥꯗꯁꯨ, ꯁꯤꯒꯤ ꯔꯤꯖꯟꯁꯤꯗꯁꯨ ꯌꯥꯝ ꯁꯥꯊꯤꯅ ꯁꯣꯛꯏꯕꯅꯤ, ꯏꯔꯥꯟꯗꯁꯨ ꯌꯥꯝ ꯁꯥꯊꯤꯅ ꯁꯣꯛꯏꯕꯅꯤ꯫ ꯃꯥꯏꯀꯩ ꯑꯅꯤꯃꯛꯀꯤ ꯄꯥꯎꯅꯤ ꯑꯩꯅ ꯇꯥꯍꯜꯂꯤꯁꯦ꯫ ꯀꯜꯂꯛꯄ ꯃꯈꯩ ꯀꯜꯂꯛꯆꯅꯤ, ꯌꯦꯡꯅꯤꯡꯗꯕ ꯃꯈꯩ ꯕꯦꯔꯥ ꯂꯩꯇꯦ꯫ ꯁꯞꯄꯣꯔꯠ ꯇꯧꯕꯤꯔꯤꯕ ꯅꯈꯣꯏ ꯃꯌꯥꯝ ꯂꯩꯔꯤ, ꯅꯈꯣꯏ ꯃꯌꯥꯝꯒꯤꯗꯃꯛꯇꯅꯤ ꯑꯩꯅ ꯄꯥꯎ ꯄꯨꯔꯒ ꯂꯥꯛꯆꯔꯤꯁꯦ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫